ꯉꯁꯤ ꯐꯣꯡꯈꯤꯕ ꯆꯦꯐꯣꯡꯁꯤꯡꯗꯤ ꯔꯁꯤꯌꯥ ꯑꯃꯁꯨꯡ ꯌꯨꯀ꯭ꯔꯦꯟ ꯑꯅꯤꯒꯤ ꯊꯣꯛꯂꯤꯕ ꯀꯟꯐ꯭ꯂꯤꯛꯁꯤꯒꯤ ꯃꯇꯥꯡꯗ ꯃꯌꯥꯝꯗ ꯂꯦꯇꯦꯁ ꯑꯞꯗꯦꯠ ꯊꯝꯖꯒꯦ꯫ ꯃꯌꯥꯝ ꯂꯣꯏꯐꯝ ꯃꯤꯠꯌꯦꯡ ꯇꯝꯃꯤꯟꯅꯁꯤ꯫ ꯑꯍꯥꯟꯕ, ꯔꯁꯤꯌꯥꯒꯤ ꯄ꯭ꯔꯁꯤꯗꯦꯟꯠ ꯄꯨꯇꯤꯟ ꯍꯥꯟꯅꯗꯒꯤ ꯍꯦꯟꯅ ꯁꯣꯐ ꯑꯣꯏꯔꯦ꯫ ꯌꯨꯀ꯭ꯔꯦꯟꯒꯤ ꯂꯥꯟꯒꯤ ꯃꯇꯥꯡꯗ ꯅꯦꯒꯣꯁꯤꯌꯦꯁꯟꯒꯤ ꯑꯄꯥꯝꯕ ꯐꯣꯡꯗꯣꯛꯈ꯭ꯔꯦ꯫ ꯔꯁꯤꯌꯥꯅ ꯌꯨꯀ꯭ꯔꯦꯟ ꯍꯧꯖꯤꯛ ꯆꯠꯊꯔꯤꯕ ꯏꯟꯚꯦꯁꯟ ꯑꯁꯤꯒꯤ ꯃꯇꯥꯡꯗ ꯋꯥꯔꯣꯏꯁꯤꯟ ꯑꯃ ꯄꯨꯔꯛꯅꯕ ꯌꯥꯝꯅ ꯀꯟꯅ ꯆꯦꯟ ꯆꯣꯡꯗꯨꯅ ꯍꯣꯠꯅꯔꯤꯕ ꯇꯔꯀꯤꯁ ꯄ꯭ꯔꯁꯤꯗꯦꯟꯠ ꯔꯤꯁꯦꯞ ꯇꯥꯌꯤꯞ ꯏꯔꯗꯣꯒꯥꯟꯒꯤ ꯃꯥꯏꯀꯩꯗꯒꯤ ꯔꯁꯤꯌꯥꯒꯤ ꯄ꯭ꯔꯁꯤꯗꯦꯟꯠ ꯑꯁꯤ ꯍꯥꯟꯅꯗꯒꯤ ꯍꯦꯟꯅ ꯁꯣꯐꯇꯟ ꯑꯣꯏꯔꯦ꯫ ꯂꯥꯟ ꯑꯁꯤꯒꯤ ꯋꯥꯔꯣꯏꯁꯤꯟ ꯑꯃ ꯄꯨꯔꯛꯅꯕ ꯍꯦꯟꯅ ꯑꯣꯄꯟ ꯑꯣꯏꯔꯦ ꯍꯥꯏꯅ ꯐꯣꯡꯗꯣꯛꯈ꯭ꯔꯦ꯫ ꯑꯗꯨꯕꯨ ꯌꯨꯀ꯭ꯔꯦꯟꯒꯤ ꯃꯥꯏꯀꯩꯗꯒꯤꯗꯤ ꯃꯃꯥꯡꯗ ꯔꯁꯤꯌꯥꯅ ꯂꯧꯁꯤꯟꯈ꯭ꯔꯕ ꯀ꯭ꯔꯤꯃꯤꯌꯥ ꯔꯤꯖꯟ ꯍꯟꯗꯣꯛꯇ꯭ꯔꯤꯕ ꯐꯥꯎꯕꯗ ꯃꯈꯥ ꯇꯥꯅ ꯂꯥꯟ ꯊꯦꯡꯅꯈꯤꯒꯅꯤ ꯍꯥꯏꯅ ꯐꯣꯡꯗꯣꯛꯈ꯭ꯔꯦ꯫ ꯌꯨꯀ꯭ꯔꯦꯟꯒꯤ ꯃꯥꯏꯀꯩꯗꯒꯤ ꯃꯈꯥ ꯇꯥꯅ ꯐꯣꯡꯗꯣꯛꯈꯤꯕꯗ, ꯔꯁꯤꯌꯥꯅ ꯂꯩꯕꯥꯛ ꯑꯗꯨꯒꯤ ꯔꯤꯖꯟ ꯃꯔꯤꯗ ꯔꯤꯐꯔꯦꯟꯗꯝ ꯄꯥꯡꯊꯣꯛꯇꯨꯅ ꯅꯝꯗꯨꯅ ꯔꯁꯤꯌꯥꯗ ꯇꯤꯟꯁꯤꯟꯈꯤꯕ ꯑꯗꯨꯒ ꯃꯐꯝ ꯑꯗꯨꯗ ꯂꯩꯔꯤꯕ ꯌꯨꯀ꯭ꯔꯦꯅꯤꯌꯟꯁꯤꯡ ꯔꯁꯤꯌꯥꯗ ꯍꯣꯟꯗꯣꯛꯄꯒꯤ ꯂꯦꯞꯇꯅ ꯆꯠꯊꯔꯤꯕ ꯑꯗꯨꯁꯨ ꯌꯥꯝꯅ ꯀꯟꯅ ꯌꯥꯅꯤꯡꯗꯕ ꯐꯣꯡꯗꯣꯛꯈ꯭ꯔꯦ꯫ ꯔꯁꯤꯌꯥꯒꯤ ꯃꯥꯏꯀꯩꯗꯒꯤ ꯌꯨꯀ꯭ꯔꯦꯟꯗ ꯂꯩꯔꯤꯕ ꯃꯤꯂꯤꯇꯔꯤ ꯏꯟꯁꯇꯣꯂꯦꯁꯟ ꯑꯃꯗꯤ ꯏꯅꯔꯖꯤ ꯐꯦꯁꯤꯂꯤꯇꯤ ꯑꯣꯏꯕ ꯏꯟꯁꯇꯣꯂꯦꯁꯟ ꯀꯌꯥ ꯊꯨꯒꯥꯏꯗꯨꯅ ꯃꯥꯡꯍꯟꯕꯒꯤ ꯊꯕꯛ ꯃꯈꯥ ꯆꯠꯊꯈꯤꯒꯅꯤ ꯍꯥꯏꯅ ꯐꯣꯡꯗꯣꯛꯈꯤꯕ ꯑꯗꯨꯕꯨ ꯔꯤꯑꯦꯛ ꯇꯧꯔꯗꯨꯅ ꯍꯧꯖꯤꯛ ꯐꯥꯎꯕꯗ ꯔꯁꯤꯌꯥꯅ ꯌꯨꯀ꯭ꯔꯦꯟꯗ ꯀꯥꯃꯤꯀꯥꯖꯤ ꯗ꯭ꯔꯣꯟ ꯁꯤꯖꯤꯟꯅꯗꯨꯅ ꯇꯧꯔꯛꯅꯕ ꯍꯣꯠꯅꯔꯤꯕ ꯊꯧꯗꯣꯛꯁꯤꯡꯒꯤ ꯃꯅꯨꯡ ꯆꯟꯅ ꯍꯧꯈꯤꯕ ꯆꯌꯣꯜ 2ꯒꯤ ꯃꯇꯝ ꯑꯁꯤꯗ ꯌꯨꯀ꯭ꯔꯦꯟꯅ ꯁꯨꯁꯥꯏꯠ ꯗ꯭ꯔꯣꯟ 85 ꯀꯥꯞꯊꯈ꯭ꯔꯦ ꯍꯥꯏꯔꯤ꯫ ꯔꯁꯤꯌꯥꯅ ꯑꯣꯀꯨꯄꯥꯏ ꯇꯧꯈ꯭ꯔꯕ ꯈꯥ ꯊꯪꯕ ꯈꯔꯁꯟ ꯑꯦꯔꯤꯌꯥꯗ ꯆꯠꯊꯔꯤꯕ ꯀꯥꯎꯟꯇꯔ ꯑꯣꯐꯦꯟꯁꯤꯞ ꯑꯁꯤꯒꯤ ꯃꯅꯨꯡ ꯆꯟꯅ ꯁꯦꯇꯜꯃꯦꯟꯠꯁ ꯀꯌꯥ ꯑꯃ ꯅꯧꯅ ꯂꯧꯁꯤꯟꯕ ꯉꯝꯂꯦ꯫ ꯑꯗꯨꯕꯨ ꯔꯁꯤꯌꯥꯒꯤ ꯃꯥꯏꯀꯩꯗꯒꯤ ꯉꯔꯥꯡ ꯅꯨꯃꯤꯗꯥꯡ ꯖꯥꯄꯣꯔꯤꯖꯤꯌꯥ ꯅ꯭ꯌꯨꯀ꯭ꯂꯤꯌꯔ ꯄꯥꯋꯔ ꯄ꯭ꯂꯥꯟꯠꯇ ꯄꯥꯛ ꯁꯟꯅ ꯑꯦꯇꯦꯛ ꯆꯠꯊꯈꯤ꯫ ꯍꯧꯖꯤꯛꯁꯨ ꯔꯁꯤꯌꯥꯟ ꯐꯣꯔꯁꯁꯤꯡꯅ ꯈꯔꯁꯟ ꯔꯤꯖꯟꯗ ꯃꯦꯖꯔ ꯍꯥꯏꯗ꯭ꯔꯣꯏꯂꯦꯛꯇ꯭ꯔꯤꯛ ꯗꯥꯝ ꯑꯃ ꯊꯨꯒꯥꯏꯅꯕ ꯍꯣꯠꯅꯔꯤ ꯍꯥꯏꯅ ꯐꯣꯡꯗꯣꯛꯈ꯭ꯔꯦ꯫ ꯔꯁꯤꯌꯥꯅ ꯂꯦꯞꯇꯅ ꯀꯥꯃꯤꯀꯥꯖꯤ ꯗ꯭ꯔꯣꯟ ꯑꯃꯗꯤ ꯃꯤꯁꯥꯏꯜ ꯑꯦꯇꯦꯛ ꯆꯠꯊꯕ ꯑꯁꯤꯅ ꯃꯔꯝ ꯑꯣꯏꯔꯒ ꯁ꯭ꯚꯤꯌꯥꯇꯣꯍꯣꯔꯁ꯭ꯀ ꯁꯤꯇꯤꯗ ꯌꯨꯔꯣꯄꯤꯌꯟ ꯁꯤꯚꯤꯂꯤꯌꯟꯁꯤꯡ ꯐꯪꯗꯕꯒꯤ ꯈꯝ ꯊꯦꯡꯅ ꯑꯋꯥꯕ ꯃꯥꯌꯣꯛꯅꯔꯤ꯫ ꯃꯁꯤꯅ ꯃꯔꯝ ꯑꯣꯏꯔꯒ ꯔꯦꯗ ꯀ꯭ꯔꯣꯁꯀꯤ ꯃꯥꯏꯀꯩꯗꯒꯤ ꯄꯤꯔꯤꯕ ꯍ꯭ꯌꯨꯃꯦꯅꯤꯇꯦꯔꯤꯌꯟ ꯑꯦꯗꯁꯤꯡ ꯑꯗꯨ ꯐꯪꯅꯕ ꯍꯣꯠꯅꯕꯗ ꯃꯤꯌꯥꯝꯅ ꯀ꯭ꯌꯨꯗ ꯂꯦꯞꯅꯔꯤ꯫ ꯅꯥꯀꯜ ꯑꯃꯔꯣꯝꯗ, ꯇꯦꯍꯔꯥꯟꯒꯤ ꯃꯥꯏꯀꯩꯗꯒꯤ ꯔꯁꯤꯌꯥꯅ ꯌꯨꯀ꯭ꯔꯦꯟꯗ ꯑꯦꯇꯦꯛ ꯆꯠꯊꯔꯤꯕꯁꯤꯗ ꯏꯔꯥꯟꯅ ꯁꯥꯕ ꯀꯥꯃꯤꯀꯥꯖꯤ ꯗ꯭ꯔꯣꯟ ꯁꯤꯖꯤꯟꯅꯩ ꯍꯥꯏꯕꯗꯨ ꯌꯥꯝꯅ ꯀꯟꯅ ꯔꯤꯑꯦꯛ ꯇꯧꯈ꯭ꯔꯦ꯫ ꯑꯗꯨꯕꯨ USꯀꯤ ꯃꯥꯏꯀꯩꯗꯒꯤꯗꯤ ꯂꯥꯟ ꯑꯁꯤꯗ ꯏꯔꯥꯟꯅ ꯍꯛꯊꯦꯡꯅꯅ ꯏꯟꯚꯣꯜꯚ ꯇꯧꯏ ꯍꯥꯏꯅ ꯃꯔꯥꯜ ꯁꯤꯈ꯭ꯔꯦ꯫ ꯔꯁꯤꯌꯥꯒꯤ ꯃꯥꯏꯀꯩꯗꯒꯤꯁꯨ ꯌꯨꯀ꯭ꯔꯦꯟꯅ ꯆꯠꯊꯔꯤꯕ ꯂꯥꯟ ꯑꯁꯤꯗ ꯏꯔꯥꯟꯒꯤ ꯁꯨꯁꯥꯏꯠ ꯗ꯭ꯔꯣꯟꯁꯤꯡ ꯁꯤꯖꯤꯟꯅꯩ ꯍꯥꯏꯅ ꯌꯥꯝꯅ ꯀꯟꯅ ꯌꯥꯅꯤꯡꯗꯕ ꯐꯣꯡꯗꯣꯛꯈ꯭ꯔꯦ꯫ ꯑꯃꯔꯣꯝꯗ ꯔꯁꯤꯌꯥꯅ ꯃꯥꯔꯁꯤꯌꯦꯜ ꯂꯣ ꯂꯥꯎꯊꯣꯛꯈ꯭ꯔꯕ ꯔꯤꯖꯟꯁꯤꯡ ꯑꯗꯨꯗꯒꯤ ꯃꯔꯨꯑꯣꯏꯅ ꯗꯅꯤꯄꯣ ꯔꯤꯚꯔꯒꯤ ꯅꯣꯡꯄꯣꯛ ꯊꯪꯕ ꯇꯣꯔꯕꯥꯟꯗ ꯇꯥꯔꯤꯕ ꯁꯔꯨꯛꯁꯤꯡ ꯑꯃꯁꯨꯡ ꯈꯔꯁꯟ ꯔꯤꯖꯟꯒꯤ ꯅꯣꯡꯆꯨꯞ ꯊꯪꯕ ꯁꯔꯨꯛꯇ ꯇꯥꯔꯤꯕ ꯌꯨꯀ꯭ꯔꯦꯅꯤꯌꯟ 60,000 ꯅꯨꯃꯤꯠ ꯈꯔꯅꯤꯒꯤ ꯃꯅꯨꯡꯗ ꯍꯣꯟꯗꯣꯛꯅꯕ ꯊꯕꯛ ꯌꯥꯝꯅ ꯀꯟꯅ ꯆꯠꯊꯔꯤ ꯍꯥꯏꯔꯤ ꯍꯥꯏꯅꯁꯨ ꯄꯥꯎ ꯑꯁꯤꯅ ꯃꯈꯥ ꯇꯥꯅꯁꯨ ꯐꯣꯡꯗꯣꯔꯛꯂꯤ꯫ ꯑꯃꯔꯣꯝꯗꯅ ꯀ꯭ꯔꯤꯃꯤꯌꯥꯗ ꯕꯦꯁ ꯇꯧꯕ ꯔꯁꯤꯌꯥꯟ ꯐꯣꯔꯁꯦꯁꯅ ꯏꯔꯥꯟꯒꯤ ꯗ꯭ꯔꯣꯟꯁꯤꯡ ꯑꯣꯄꯔꯦꯠ ꯇꯧꯔꯤ, ꯌꯨ.ꯑꯦꯁ꯫ ꯔꯁꯤꯌꯥꯅ ꯏꯪ 2014ꯗ ꯈꯨꯗꯨꯝ ꯆꯟꯁꯤꯟꯈꯤꯕ ꯌꯨꯀ꯭ꯔꯦꯟꯒꯤ ꯀ꯭ꯔꯤꯃꯤꯌꯥ ꯑꯣꯇꯣꯅꯣꯃꯁ ꯂꯝꯗꯝꯗ ꯕꯦꯁ ꯇꯧꯕ ꯔꯁꯤꯌꯥꯟ ꯐꯣꯔꯁꯦꯁꯅ ꯏꯔꯥꯟꯒꯤ ꯗ꯭ꯔꯣꯟꯁꯤꯡ ꯑꯣꯄꯔꯦꯠ ꯇꯧꯗꯨꯅ ꯌꯨꯀ꯭ꯔꯦꯟꯒꯤ ꯁꯤꯇꯤꯁꯤꯡꯗ ꯑꯦꯇꯦꯛ ꯇꯧꯔꯤ꯫ ꯌꯨꯀ꯭ꯔꯦꯟꯒꯤ ꯃꯥꯌꯣꯛꯇ ꯁꯤꯖꯤꯟꯅꯅꯕꯒꯤꯗꯃꯛ ꯏꯔꯥꯟꯅ ꯃꯁꯤꯒꯤ ꯃ꯭ꯌꯨꯅꯤꯁꯟꯁꯤꯡ ꯁꯄ꯭ꯂꯥꯏ ꯇꯧꯔꯤꯕꯁꯤ ꯐꯣꯡꯅ ꯎꯠꯊꯣꯛꯅꯕ, ꯊꯤꯡꯅꯕ ꯑꯃꯁꯨꯡ ꯊꯦꯡꯅꯅꯕ ꯍꯣꯠꯅꯒꯅꯤ ꯍꯥꯏꯅ ꯌꯨꯅꯥꯏꯇꯦꯗ ꯁ꯭ꯇꯦꯠꯅ ꯐꯣꯡꯗꯣꯛꯈ꯭ꯔꯦ꯫ ꯅꯦꯁꯅꯦꯜ ꯁꯦꯀ꯭ꯌꯨꯔꯤꯇꯤ ꯀꯥꯎꯟꯁꯤꯜꯒꯤ ꯁ꯭ꯇ꯭ꯔꯦꯇꯦꯖꯤꯛ ꯀꯝꯃꯨꯅꯤꯀꯦꯁꯟꯒꯤ ꯀꯣꯑꯣꯔꯗꯤꯅꯦꯇꯔ ꯖꯣꯟ ꯀꯤꯔꯕꯤꯅ ꯀ꯭ꯔꯤꯃꯤꯌꯥꯗ ꯏꯔꯥꯟꯒꯤ ꯃꯤꯂꯤꯇꯔꯤ ꯄꯔꯁꯣꯅꯦꯜꯁꯤꯡꯕꯨ ꯂꯩ ꯍꯥꯏꯕꯒꯤ ꯌꯥꯝꯅ ꯃꯌꯦꯛ ꯁꯦꯡꯕ ꯈꯨꯗꯝ ꯐꯪꯂꯤ ꯍꯥꯏꯅ ꯐꯣꯡꯗꯣꯛꯈꯤ꯫ ꯀ꯭ꯔꯤꯃꯤꯌꯥꯗ ꯕꯦꯁ ꯇꯧꯕ ꯔꯁꯤꯌꯥꯟ ꯃꯤꯂꯤꯇꯔꯤ ꯄꯔꯁꯣꯅꯦꯜꯁꯤꯡꯅ ꯏꯔꯥꯟꯅ ꯁꯥꯕ ꯗ꯭ꯔꯣꯟ ꯄꯥꯏꯗꯨꯅ ꯌꯨꯀ꯭ꯔꯦꯟꯒꯤ ꯀꯦꯄꯤꯇꯦꯜ ꯀꯤꯞꯇ ꯏꯀꯨꯏ ꯀꯨꯏꯗꯅ ꯑꯦꯇꯦꯛ ꯇꯧꯈꯤꯕ ꯌꯥꯎꯅ ꯌꯨꯀ꯭ꯔꯦꯟ ꯁꯤꯟꯕ ꯊꯨꯡꯅ ꯑꯦꯇꯦꯛ ꯇꯧꯔꯤ ꯍꯥꯏꯕꯁꯤ ꯑꯩꯈꯣꯏꯅ ꯁꯣꯏꯗ꯭ꯔꯦ ꯍꯥꯏꯕ ꯉꯝꯂꯦ ꯍꯥꯏꯅ ꯀꯤꯔꯕꯤꯅ ꯋꯥꯁꯤꯡꯇꯟꯗ ꯀꯟꯐꯔꯦꯟꯁ ꯀꯣꯜ ꯑꯃꯗ ꯄꯥꯎꯃꯤꯁꯤꯡꯗ ꯐꯣꯡꯗꯣꯛꯈꯤ ꯍꯥꯏꯔꯤ꯫ ꯀ꯭ꯔꯤꯃꯤꯌꯥꯗ ꯏꯔꯥꯟꯒꯤ ꯃꯤꯂꯤꯇꯔꯤ ꯄꯔꯁꯣꯅꯦꯜꯁꯤꯡꯁꯨ ꯂꯩꯔꯤ ꯑꯃꯁꯨꯡ ꯗ꯭ꯔꯣꯟ ꯑꯦꯇꯦꯛ ꯇꯧꯕꯒꯤ ꯊꯕꯛ ꯑꯁꯤꯗ ꯔꯁꯤꯌꯥꯒꯤ ꯃꯇꯦꯡ ꯄꯥꯡꯂꯤ ꯍꯥꯏꯕꯁꯤ ꯑꯩꯈꯣꯏꯅ ꯈꯪꯕ ꯉꯝꯂꯦ꯫ ꯔꯁꯤꯌꯥꯅ ꯏꯔꯥꯟꯗꯒꯤ ꯗ꯭ꯔꯣꯟ ꯀꯌꯥ ꯃꯔꯨꯝ ꯐꯪꯈ꯭ꯔꯦ ꯑꯃꯁꯨꯡ ꯇꯨꯡꯗꯁꯨ ꯀꯌꯥ ꯐꯪꯈꯤꯒꯅꯤ ꯍꯥꯏꯅ ꯊꯥꯖꯔꯤ ꯍꯥꯏꯅ ꯖꯣꯟ ꯀꯤꯔꯕꯤꯅ ꯍꯥꯏꯈꯤ꯫ ꯔꯁꯤꯌꯥꯒꯤ ꯈꯨꯠꯂꯥꯏ ꯋꯥꯠꯁꯤꯜꯂꯛꯄ ꯑꯁꯤꯅ ꯃꯔꯝ ꯑꯣꯏꯗꯨꯅ ꯔꯁꯤꯌꯥꯅ ꯏꯔꯥꯟꯗꯒꯤ ꯁꯔꯐꯦꯁ ꯇꯨ ꯁꯔꯐꯦꯁ ꯃꯤꯁꯥꯏꯜꯒꯨꯝꯕ ꯑꯦꯗꯚꯥꯟꯁ ꯀꯟꯚꯦꯟꯁꯅꯦꯜ ꯈꯨꯠꯂꯥꯏꯁꯤꯡꯁꯨ ꯂꯩꯅꯕ ꯍꯣꯠꯅꯔꯛꯀꯗ꯭ꯔꯥ ꯍꯥꯏꯅ ꯌꯨ.ꯑꯦꯁꯅ ꯅꯨꯡꯅꯥꯡꯕ ꯄꯣꯛꯂꯤ꯫ ꯃꯗꯨꯒꯨꯝꯕ ꯈꯨꯠꯂꯥꯏ ꯑꯗꯨꯁꯨ ꯁꯨꯡꯁꯣꯏ ꯁꯣꯏꯗꯅ ꯌꯨꯀ꯭ꯔꯦꯟꯒꯤ ꯃꯥꯌꯣꯛꯇ ꯁꯤꯖꯤꯟꯅꯔꯛꯀꯅꯤ ꯍꯥꯏꯅ ꯀꯤꯔꯕꯤꯅ ꯍꯥꯏꯈꯤ꯫ ꯃꯍꯥꯛꯅ ꯍꯥꯏꯈꯤ, ꯏꯔꯥꯟꯒꯤ ꯈꯨꯠꯂꯥꯏꯁꯤꯡ ꯔꯁꯤꯌꯥꯅ ꯌꯨꯀ꯭ꯔꯦꯟꯒꯤ ꯃꯤꯂꯤꯇꯔꯤ ꯑꯃꯁꯨꯡ ꯁꯤꯚꯤꯂꯤꯌꯟ ꯇꯥꯔꯒꯦꯠꯁꯤꯡ ꯊꯨꯒꯥꯏꯅꯕ ꯍꯣꯠꯅꯕꯗ ꯁꯤꯖꯤꯟꯅꯔꯤ ꯍꯥꯏꯕꯒꯤ ꯌꯥꯝꯅ ꯀꯨꯞꯊꯕ ꯈꯨꯗꯝꯁꯤꯡ ꯂꯩꯔꯤ꯫ ꯑꯗꯨꯕꯨ ꯏꯔꯥꯟ ꯑꯃꯁꯨꯡ ꯔꯁꯤꯌꯥ ꯑꯅꯤꯃꯛꯅ ꯋꯥꯐꯝꯁꯤ ꯔꯤꯖꯦꯛ ꯇꯧꯗꯨꯅ ꯏꯔꯥꯟꯅ ꯈꯨꯠꯂꯥꯏ ꯁꯄ꯭ꯂꯥꯏ ꯇꯧꯗꯦ ꯍꯥꯏꯅ ꯐꯣꯡꯗꯣꯛꯂꯤ꯫ ꯏꯔꯥꯟ ꯑꯃꯁꯨꯡ ꯔꯁꯤꯌꯥꯅ ꯄ꯭ꯔꯤꯊꯤꯕꯤꯒꯤ ꯂꯩꯕꯥꯛꯁꯤꯡꯗ ꯃꯆꯤꯟ ꯊꯤꯕ ꯋꯥ ꯉꯥꯡꯕ ꯌꯥꯏ, ꯑꯗꯨꯕꯨ ꯃꯈꯣꯏꯅ ꯑꯆꯨꯝꯕ ꯋꯥꯐꯝ ꯂꯣꯠꯁꯤꯟꯕ ꯉꯝꯂꯣꯏ꯫ ꯍꯧꯖꯤꯛ ꯂꯥꯟ ꯑꯁꯤꯗ ꯏꯔꯥꯟ ꯍꯛꯊꯦꯡꯅꯅ ꯌꯥꯎꯔꯤ꯫ ꯃꯈꯣꯏꯅ ꯈꯨꯠꯂꯥꯏ ꯄꯤꯕ ꯃꯔꯝꯅ ꯌꯨꯀ꯭ꯔꯦꯟ ꯃꯤꯆꯝꯁꯤꯡꯒꯤ ꯏꯟꯐ꯭ꯔꯥꯁ꯭ꯇ꯭ꯔꯛꯆꯔ ꯃꯥꯡ ꯇꯥꯛꯂꯤ ꯑꯃꯁꯨꯡ ꯃꯤꯆꯝ ꯁꯤꯕꯒꯤ ꯊꯧꯗꯣꯛ ꯊꯣꯛꯂꯤ꯫ ꯃꯔꯝ ꯑꯗꯨꯅ ꯌꯥꯝꯅ ꯃꯌꯦꯛ ꯁꯦꯡꯁꯤ, ꯌꯨꯅꯥꯏꯇꯦꯗ ꯁ꯭ꯇꯦꯠꯅ ꯌꯨꯀ꯭ꯔꯦꯟꯒꯤ ꯃꯤꯌꯥꯝꯒꯤ ꯃꯥꯌꯣꯛꯇ ꯏꯔꯥꯟꯅ ꯇꯧꯔꯤꯕꯁꯤ ꯐꯣꯡꯗꯣꯛꯄ, ꯊꯤꯡꯕ ꯑꯃꯁꯨꯡ ꯊꯦꯡꯅꯕꯒꯤ ꯊꯕꯛ ꯇꯧꯔꯒꯅꯤ ꯑꯃꯁꯨꯡ ꯔꯁꯤꯌꯥꯟ ꯑꯃꯁꯨꯡ ꯏꯔꯥꯅꯤꯌꯟ ꯈꯨꯠꯂꯥꯏꯒꯤ ꯀꯔꯕꯥꯔꯗ ꯌꯨ.ꯑꯦꯁ.ꯅ ꯑꯀꯟꯕ ꯁꯦꯡꯁꯟ ꯊꯝꯖꯤꯜꯂꯒꯅꯤ ꯍꯥꯏꯅ ꯖꯣꯟ ꯀꯤꯔꯕꯤꯅ ꯍꯥꯏꯈꯤ꯫ ꯏꯔꯥꯟꯅ ꯔꯁꯤꯌꯥꯗ ꯈꯨꯠꯂꯥꯏꯁꯤꯡ ꯑꯁꯤ ꯌꯣꯟꯕꯗ ꯌꯥꯝꯅ ꯋꯥꯅ ꯊꯣꯛꯍꯜꯂꯒꯅꯤ꯫ ꯃꯁꯤꯒꯤ ꯊ꯭ꯔꯦꯠꯁꯤꯡ ꯑꯁꯤ ꯉꯥꯛꯊꯣꯛꯅꯕꯒꯤꯗꯃꯛ ꯌꯨꯀ꯭ꯔꯦꯟꯅ ꯗꯔꯀꯥꯔ ꯇꯥꯕꯗꯨ ꯄꯤꯒꯅꯤ꯫ ꯌꯨꯀ꯭ꯔꯦꯅꯤꯌꯟꯁꯤꯡꯗ ꯃꯇꯦꯡ ꯄꯥꯡꯒꯅꯤ ꯑꯃꯁꯨꯡ ꯃꯤꯗꯜ ꯏꯁꯇꯁꯨ ꯏꯔꯥꯟꯒꯤ ꯊ꯭ꯔꯦꯠ ꯃꯥꯌꯣꯛꯅꯔꯤꯕ ꯑꯩꯈꯣꯏꯒꯤ ꯄꯥꯔꯠꯅꯔꯁꯤꯡꯒꯤꯗꯃꯛ ꯌꯨ.ꯑꯦꯁ.ꯅ ꯃꯈꯥ ꯇꯥꯅ ꯂꯦꯞꯀꯅꯤ ꯍꯥꯏꯅꯁꯨ ꯀꯤꯔꯕꯤꯅ ꯍꯥꯏꯈꯤ꯫ ꯋꯥꯍꯪ ꯑꯃꯒꯤ ꯄꯥꯎꯈꯨꯝ ꯑꯣꯏꯅ ꯀꯤꯔꯕꯤꯅ ꯌꯨꯀ꯭ꯔꯦꯟ ꯑꯦꯌꯔ ꯗꯤꯐꯦꯟꯁꯀꯤ ꯎꯄꯥꯏ ꯑꯃ ꯄꯤꯅꯕ ꯌꯨ.ꯑꯦꯁ. ꯗꯤꯐꯦꯟꯁ ꯗꯤꯄꯥꯔꯠꯃꯦꯟꯠꯅ ꯏꯆꯪ ꯊꯧꯅ ꯋꯥꯈꯜ ꯇꯧꯔꯤ ꯍꯥꯏꯅ ꯐꯣꯡꯗꯣꯛꯈꯤ꯫ ꯗꯤꯐꯦꯟꯁ ꯗꯤꯄꯥꯔꯠꯃꯦꯟꯠꯅ ꯊ꯭ꯔꯦꯠꯁꯤꯡ ꯑꯁꯤ ꯅꯤꯡꯊꯤꯅ ꯈꯪꯏ ꯑꯃꯁꯨꯡ ꯌꯨꯀ꯭ꯔꯦꯅꯤꯌꯟꯁꯤꯡꯗ ꯀꯔꯝꯕ ꯃꯑꯣꯡꯗ ꯃꯇꯦꯡ ꯄꯥꯡꯕ ꯌꯥꯏ ꯍꯥꯏꯕꯗꯨ ꯀꯟꯅ ꯌꯦꯡꯁꯤꯜꯂꯤ ꯍꯥꯏꯅꯁꯨ ꯀꯤꯔꯕꯤꯅ ꯃꯈꯥ ꯇꯥꯈꯤ꯫ ꯂꯣꯏꯁꯤꯜꯂꯛꯄ ꯑꯣꯏꯅ ꯑꯃꯔꯣꯝꯗꯅ ꯔꯁꯤꯌꯥꯒꯤ ꯑꯀꯟꯕ ꯑꯦꯇꯦꯛꯅ ꯃꯔꯝ ꯑꯣꯏꯗꯨꯅ ꯏꯌꯨꯅ ꯌꯨꯀ꯭ꯔꯦꯟꯗ ꯁꯄꯣꯔꯠ ꯄꯤꯕ ꯍꯦꯟꯒꯠꯂꯛꯀꯗꯧꯔꯤ꯫ ꯔꯁꯤꯌꯥꯅ ꯌꯨꯀ꯭ꯔꯦꯟꯒꯤ ꯌꯥꯝꯅ ꯃꯔꯨꯑꯣꯏꯕ ꯏꯅꯔꯖꯤ ꯏꯟꯐ꯭ꯔꯥꯁ꯭ꯇ꯭ꯔꯛꯆꯔ ꯊꯨꯒꯥꯏꯅꯕ ꯑꯀꯟꯕ ꯃꯑꯣꯡꯗ ꯃꯤꯁꯥꯏꯜ ꯑꯃꯁꯨꯡ ꯗ꯭ꯔꯣꯟ ꯑꯦꯇꯦꯛ ꯇꯧꯔꯛꯄ ꯑꯁꯤꯅ ꯃꯤ ꯀꯌꯥ ꯃꯌꯨꯝ ꯊꯥꯗꯣꯛꯇꯨꯅ ꯆꯦꯟꯅꯈꯤꯕ ꯌꯥꯕꯒꯤ ꯐꯤꯕꯝ ꯂꯩꯔꯦ ꯍꯥꯏꯅ ꯌꯨꯀ꯭ꯔꯦꯟꯒꯤ ꯄ꯭ꯔꯁꯤꯗꯦꯟꯠ ꯚꯣꯂꯣꯗꯤꯃꯤꯔ ꯖꯦꯂꯦꯟꯁꯀꯤꯅ ꯆꯦꯛꯁꯤꯟꯋꯥ ꯍꯥꯏꯈ꯭ꯔꯕ ꯃꯇꯨꯡꯗ, ꯌꯨꯔꯣꯄꯤꯌꯟ ꯌꯨꯅꯤꯌꯟ, ꯏꯌꯨꯒꯤ ꯂꯤꯗꯔꯁꯤꯡꯅ ꯌꯨꯀ꯭ꯔꯦꯟꯗ ꯄꯤꯕ ꯁꯄꯣꯔꯠ ꯍꯦꯟꯒꯠꯅꯕ ꯋꯥ ꯇꯥꯅꯕ ꯍꯧꯈ꯭ꯔꯦ ꯍꯥꯏꯔꯤ꯫ ꯊꯥ 8 ꯁꯨꯒꯗꯧꯔꯤꯕ ꯂꯥꯟ ꯑꯁꯤꯗ ꯔꯁꯤꯌꯥꯟ ꯌꯨꯀ꯭ꯔꯦꯟꯒꯤ ꯄꯥꯋꯔ ꯁ꯭ꯇꯦꯁꯟꯁꯤꯡ, ꯏꯁꯤꯡ ꯁꯄ꯭ꯂꯥꯏ ꯑꯃꯁꯨꯡ ꯑꯇꯩ ꯃꯔꯨꯑꯣꯏꯕ ꯏꯟꯐ꯭ꯔꯥꯁ꯭ꯇ꯭ꯔꯛꯆꯔꯁꯤꯡꯗ ꯇꯥꯔꯒꯦꯠ ꯇꯧꯕꯒꯤ ꯆꯥꯡ ꯌꯥꯝꯅ ꯍꯦꯟꯒꯠꯂꯛꯂꯤ꯫ ꯌꯨꯀ꯭ꯔꯦꯅꯤꯌꯟ ꯐꯣꯔꯁꯦꯁꯅ ꯀꯥꯎꯟꯇꯔ ꯑꯣꯄꯔꯦꯁꯟ ꯃꯥꯏ ꯄꯥꯛꯅ ꯆꯠꯊꯔꯛꯄꯗꯒꯤ ꯔꯁꯤꯌꯥꯅ ꯃꯤꯁꯥꯏꯜ ꯑꯃꯁꯨꯡ ꯗ꯭ꯔꯣꯟ ꯁꯤꯖꯤꯟꯅꯗꯨꯅ ꯅꯤꯡꯊꯝꯊꯥ ꯆꯪꯂꯛꯄ ꯑꯁꯤꯗ ꯏꯅꯔꯖꯤ ꯁꯦꯛꯇꯔ ꯊꯨꯒꯥꯏꯗꯨꯅ ꯌꯨꯀ꯭ꯔꯦꯟꯒꯤ ꯃꯤꯌꯥꯝꯕꯨ ꯈꯝ ꯊꯦꯡꯅ ꯋꯥꯍꯟꯅꯅꯕ ꯍꯣꯠꯅꯔꯛꯂꯤ꯫ ꯌꯨꯔꯣꯄꯤꯌꯟ ꯌꯨꯅꯤꯌꯟꯒꯤ ꯂꯩꯕꯥꯛꯁꯤꯡꯁꯨ ꯂꯥꯟ ꯑꯁꯤꯅ ꯃꯔꯝ ꯑꯣꯏꯗꯨꯅ ꯊꯥꯎꯒꯤ ꯃꯃꯜ ꯍꯦꯟꯒꯠꯂꯛꯄ ꯑꯃꯁꯨꯡ ꯃꯥꯔꯀꯦꯠ ꯆꯃꯝꯅꯕ ꯀꯌꯥ ꯊꯣꯛꯄ ꯃꯔꯝꯅ ꯔꯁꯤꯌꯥꯒꯤ ꯒ꯭ꯌꯥꯁ ꯃꯄꯥꯟ ꯇꯥꯡꯗꯅꯕ ꯑꯃꯁꯨꯡ ꯑꯇꯩ ꯁꯣꯔꯁ ꯊꯤꯅꯕ ꯀꯟꯅ ꯍꯣꯠꯅꯔꯤ꯫ ꯚꯤꯗꯤꯑꯣ ꯂꯤꯡꯛꯀꯤ ꯈꯨꯠꯊꯥꯡꯗ ꯕ꯭ꯔꯨꯁꯦꯜꯗ ꯇꯤꯟꯈꯤꯕ ꯌꯨꯔꯣꯄꯤꯌꯟ ꯂꯤꯗꯔꯁꯤꯡꯒꯤ ꯃꯐꯝꯗ ꯋꯥ ꯉꯥꯡꯕꯗ ꯄ꯭ꯔꯁꯤꯗꯦꯟꯠ ꯖꯦꯂꯦꯟꯁꯀꯤꯅ ꯔꯁꯤꯌꯥꯒꯤ ꯀ꯭ꯔꯨꯁ ꯃꯤꯁꯥꯏꯜ ꯑꯃꯁꯨꯡ ꯏꯔꯥꯟꯅ ꯁꯥꯕ ꯗ꯭ꯔꯣꯟ ꯁꯤꯖꯤꯟꯅꯗꯨꯅ ꯑꯦꯇꯦꯛ ꯇꯧꯕ ꯑꯁꯤꯅ ꯌꯨꯀ꯭ꯔꯦꯟꯒꯤ ꯏꯅꯔꯖꯤ ꯏꯟꯐ꯭ꯔꯥꯁ꯭ꯇ꯭ꯔꯛꯆꯔꯒꯤ ꯁꯔꯨꯛ ꯑꯍꯨꯝ ꯊꯣꯛꯄꯒꯤ ꯑꯃ ꯍꯦꯟꯅ ꯊꯨꯒꯥꯏꯈ꯭ꯔꯦ ꯍꯥꯏꯅ ꯐꯣꯡꯗꯣꯛꯈꯤ꯫ ꯔꯁꯤꯌꯥꯒꯤ ꯑꯦꯇꯦꯛ ꯑꯁꯤꯅ ꯃꯔꯝ ꯑꯣꯏꯗꯨꯅ ꯑꯩꯈꯣꯏꯅ ꯃꯈꯥ ꯇꯥꯅ ꯌꯨꯔꯣꯞꯇ ꯃꯩ ꯄꯤꯕ ꯉꯝꯗ꯭ꯔꯦ ꯍꯥꯏꯅ ꯖꯦꯂꯦꯟꯁꯀꯤꯅ ꯍꯥꯏꯈꯤ꯫ ꯏꯂꯦꯛꯇ꯭ꯔꯤꯁꯤꯇꯤ ꯑꯃꯁꯨꯡ ꯅꯤꯡꯊꯝꯊꯥ ꯃꯇꯝꯗ ꯁꯥꯍꯟꯅꯅꯕꯒꯤ ꯎꯄꯥꯏꯁꯤꯡꯗ ꯔꯁꯤꯌꯥꯅ ꯑꯦꯇꯦꯛ ꯇꯧꯗꯨꯅ ꯌꯨꯀ꯭ꯔꯦꯟ ꯃꯆꯥꯁꯤꯡ EUꯒꯤ ꯂꯩꯕꯥꯛꯁꯤꯡꯗ ꯔꯤꯐ꯭ꯌꯨꯖꯤ ꯑꯣꯏꯅ ꯆꯦꯜꯍꯟꯅꯅꯕ ꯔꯁꯤꯌꯥꯅ ꯍꯣꯠꯅꯔꯤ ꯍꯥꯏꯅ ꯖꯦꯂꯦꯟꯁꯀꯤꯅ ꯍꯥꯏꯈꯤ꯫ ꯑꯦꯁꯇꯣꯅꯤꯌꯥꯒꯤ ꯄ꯭ꯔꯥꯏꯝ ꯃꯤꯅꯤꯁꯇꯔ ꯀꯥꯖꯥ ꯀꯥꯂꯥꯁꯅ ꯁꯤꯚꯤꯂꯤꯌꯟꯁ ꯏꯟꯐ꯭ꯔꯥꯁ꯭ꯇ꯭ꯔꯛꯆꯔꯗ ꯇꯥꯔꯒꯦꯠ ꯇꯧꯕꯁꯤ ꯃꯌꯦꯛ ꯁꯦꯡꯅ ꯇꯦꯔꯣꯔꯤꯖꯝꯅꯤ ꯍꯥꯏꯅ ꯐꯣꯡꯗꯣꯛꯈꯤ꯫ ꯔꯁꯤꯌꯥꯅ ꯑꯦꯇꯦꯛ ꯇꯧꯔꯤꯕꯁꯤ ꯑꯩꯈꯣꯏꯕꯨ ꯀꯤꯍꯟꯅꯕꯒꯤꯗꯃꯛꯇꯅꯤ꯫ ꯑꯩꯈꯣꯏꯅ ꯂꯧꯔꯛꯀꯗꯕ ꯐꯤꯔꯦꯞ ꯀꯌꯥ ꯂꯧꯕ ꯉꯝꯗꯅꯕꯅꯤ꯫ ꯏꯪ 2022 ꯑꯁꯤꯗ ꯔꯁꯤꯌꯥꯅ ꯑꯁꯨꯝꯅ ꯇꯧꯕ ꯉꯝꯂꯤꯕꯁꯤ ꯑꯁꯤ ꯑꯋꯥꯕꯒꯤ ꯃꯁꯛꯅꯤ ꯍꯥꯏꯅ ꯀꯥꯂꯥꯁꯅ ꯕ꯭ꯔꯨꯁꯦꯜꯁꯇ EUꯒꯤ ꯁꯃꯤꯠꯀꯤ ꯅꯥꯀꯜꯗ ꯄꯥꯎꯃꯤꯁꯤꯡꯗ ꯐꯣꯡꯗꯣꯛꯈꯤ꯫ ꯃꯍꯥꯛꯀ ꯐꯝ ꯃꯥꯟꯅꯕ ꯂꯇꯥꯕꯤꯌꯥꯒꯤ ꯀꯨꯖꯅꯤꯠꯁ ꯔꯁꯤꯌꯥꯒꯤ ꯂꯥꯟ ꯑꯁꯤ ꯍꯦꯟꯅ ꯍꯦꯟꯅ ꯇꯝꯊꯤꯕꯒꯤ ꯃꯁꯛ ꯑꯣꯏꯔꯛꯂꯤ꯫ ꯍꯧꯖꯤꯛꯇꯤ ꯌꯨꯀ꯭ꯔꯦꯟꯒꯤ ꯃꯤꯂꯤꯇꯔꯤꯗ ꯇꯥꯔꯒꯦꯠ ꯇꯧꯗ꯭ꯔꯦ, ꯌꯨꯀ꯭ꯔꯦꯟꯒꯤ ꯄ꯭ꯔꯖꯥꯗ ꯑꯣꯏꯅ ꯇꯥꯔꯒꯦꯠ ꯇꯧꯔꯦ ꯍꯥꯏꯅꯁꯨ ꯐꯣꯡꯗꯣꯛꯈꯤ ꯍꯥꯏꯔꯤ꯫ ꯑꯗꯨꯒ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯥꯏ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫